ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯑꯁꯥꯝꯗ ꯏꯆꯥꯎꯅ ꯃꯔꯝ ꯑꯣꯏꯗꯨꯅ ꯈꯨꯜ ꯀꯌꯥ ꯏꯁꯤꯡ ꯊꯨꯝꯖꯤꯟꯈ꯭ꯔꯦ꯫ ꯃꯤꯖꯣꯔꯥꯝꯗ ꯆꯤꯡ ꯅꯤꯡꯈꯥꯏꯗꯨꯅ ꯂꯝꯕꯤ ꯐꯥꯎꯅꯗ꯭ꯔꯦ꯫ ꯑꯃꯗꯤ ꯔꯥꯍꯨꯜ ꯒꯥꯟꯙꯤꯅ ꯂꯣꯛ ꯁꯚꯥꯗ ꯉꯥꯡꯈꯤꯕ ꯋꯥꯐꯝꯁꯤꯡ ꯀꯛꯊꯠꯈꯤꯕꯕꯨ ꯍꯟꯖꯤꯟꯍꯟꯅꯕ ꯁ꯭ꯄꯤꯀꯔꯗ ꯆꯦꯔꯣꯜ ꯏꯗꯨꯅ ꯇꯛꯁꯤꯟꯈ꯭ꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯅꯦꯁꯅꯦꯜ ꯑꯃꯗꯤ ꯏꯟꯇꯔꯅꯦꯁꯅꯦꯜ ꯄꯥꯎ ꯃꯤꯠꯌꯦꯡ ꯇꯥꯕꯤꯔꯝꯂꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯑꯁꯥꯝꯗ ꯏꯆꯥꯎꯅ ꯃꯔꯝ ꯑꯣꯏꯗꯨꯅ ꯈꯨꯜ ꯀꯌꯥ ꯏꯁꯤꯡ ꯊꯨꯝꯖꯤꯟꯈ꯭ꯔꯦ꯫ ꯃꯤꯖꯣꯔꯥꯝꯗ ꯆꯤꯡ ꯅꯤꯡꯈꯥꯏꯕꯗ ꯂꯝꯕꯤ ꯐꯥꯎꯅꯗ꯭ꯔꯦ꯫ ꯑꯁꯥꯝꯒꯤ ꯃꯣꯔꯤꯒꯥꯎꯟ ꯗꯤꯁꯇ꯭ꯔꯤꯛꯇ ꯕ꯭ꯔꯍ꯭ꯃꯄꯨꯇ꯭ꯔ ꯇꯨꯔꯦꯜ ꯄꯥꯊꯣꯔꯛꯄꯗꯒꯤ ꯈꯨꯜ ꯀꯌꯥ ꯏꯁꯤꯡ ꯊꯨꯝꯖꯤꯟꯈ꯭ꯔꯦ ꯍꯥꯏꯔꯤ꯫ ꯉꯁꯤ ꯐꯥꯎꯕꯗ ꯑꯁꯥꯝꯒꯤ ꯗꯤꯁꯇ꯭ꯔꯤꯛ 14ꯗ ꯃꯤꯑꯣꯏ ꯂꯥꯈ 2 ꯍꯦꯟꯅ ꯏꯆꯥꯎꯒꯤ ꯑꯋꯥꯕ ꯃꯥꯌꯣꯛꯅꯔꯦ꯫ ꯍꯧꯈꯤꯕ ꯅꯨꯃꯤꯠ ꯈꯔꯅꯤ ꯑꯁꯤꯗ ꯑꯃꯨꯛ ꯑꯀꯟꯕ ꯅꯣꯡ ꯇꯥꯁꯤꯜꯂꯛꯄꯗꯒꯤ ꯕ꯭ꯔꯍ꯭ꯃꯄꯨꯇ꯭ꯔ ꯇꯨꯔꯦꯜ ꯄꯥꯊꯣꯔꯛꯇꯨꯅ ꯈꯨꯜꯁꯤꯡ ꯑꯗꯨ ꯏꯆꯥꯎ ꯅꯪꯈꯤꯕꯅꯤ ꯍꯥꯏꯔꯤ꯫ ꯑꯃꯔꯣꯝꯗ ꯃꯤꯖꯣꯔꯥꯝꯒꯤ ꯋꯥꯡꯇꯨꯏꯒꯤ ꯃꯐꯝ ꯀꯌꯥꯗ ꯆꯤꯡ ꯅꯤꯡꯈꯥꯏꯕꯒꯤ ꯊꯧꯗꯣꯛ ꯊꯣꯛꯄꯅ ꯃꯐꯝ ꯑꯁꯤꯗ ꯂꯩꯕ ꯈꯨꯜꯁꯤꯡꯒꯤ ꯑꯥꯏꯖꯣꯜꯒ ꯂꯝꯕꯤ ꯐꯥꯎꯅꯕ ꯉꯝꯗ꯭ꯔꯦ꯫ ꯊꯧꯗꯣꯛ ꯑꯗꯨꯗ ꯌꯨꯝ ꯑꯍꯨꯝ ꯑꯃꯁꯨ ꯐꯨꯝꯖꯤꯟꯈ꯭ꯔꯦ꯫ ꯏꯃꯨꯡ 20 ꯍꯦꯟꯕꯒꯤ ꯃꯤꯑꯣꯏ ꯂꯩꯐꯝ ꯂꯩꯇꯕꯒ ꯂꯣꯏꯅꯅ ꯃꯤꯑꯣꯏ ꯀꯌꯥ ꯁꯥꯐꯒꯗꯕ ꯃꯐꯝꯗ ꯂꯥꯟꯖꯦꯟꯅꯈ꯭ꯔꯦ ꯍꯥꯏꯔꯤ꯫ ꯆꯍꯤ ꯑꯃ ꯍꯦꯜꯂꯕ ꯃꯅꯤꯄꯨꯔꯒꯤ ꯏꯔꯥꯡ ꯑꯁꯤꯒꯤ ꯃꯇꯥꯡꯗ ꯋꯥꯍꯩ ꯑꯃꯠꯇ ꯍꯥꯏꯗꯅ ꯂꯩꯔꯛꯄ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯌꯥꯝꯅ ꯑꯉꯛꯄ ꯃꯑꯣꯡ ꯑꯃꯗ ꯑꯍꯥꯟꯕ ꯑꯣꯏꯅ ꯏꯔꯥꯡ ꯑꯁꯤꯒꯤ ꯃꯇꯥꯡꯗ ꯃꯍꯥꯛꯀꯤ ꯑꯣꯏꯕ ꯋꯥꯐꯝ ꯈꯔ ꯊꯝꯂꯛꯈ꯭ꯔꯦ꯫ ꯉꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯔꯥꯖ꯭ꯌ ꯁꯚꯥꯗ ꯄꯤꯈꯤꯕ ꯃꯍꯥꯛꯀꯤ ꯋꯥꯔꯣꯜꯗ ꯃꯅꯤꯄꯨꯔꯗ ꯃꯍꯧꯁꯥꯒꯤ ꯄꯨꯟꯁꯤꯗ ꯍꯟꯖꯤꯜꯂꯛꯅꯕ ꯒꯚꯔꯟꯃꯦꯟꯠ ꯑꯁꯤꯅ ꯄꯥꯏꯈꯠꯄ ꯌꯥꯕ ꯊꯕꯛ ꯄꯨꯝꯅꯃꯛ ꯄꯥꯏꯈꯠꯂꯦ꯫ ꯃꯅꯤꯄꯨꯔ ꯑꯁꯤꯒꯤ ꯏꯔꯥꯡꯗ ꯃꯤꯑꯣꯏ 500 ꯍꯦꯟꯅ ꯐꯥꯒꯠꯂꯦ, ꯑꯗꯨꯒ FIR 11,000 ꯍꯦꯟꯅ ꯄꯥꯟꯈ꯭ꯔꯦ ꯍꯥꯏꯅꯁꯨ ꯃꯣꯗꯤꯅ ꯐꯣꯡꯗꯣꯛꯂꯗꯨꯅ, ꯂꯝꯗꯝ ꯑꯗꯣꯝꯗ ꯁꯤꯡꯊꯥꯕ ꯌꯥꯅ ꯇꯞꯊꯔꯛꯇꯨꯅ ꯐꯤꯕꯝ ꯐꯒꯠꯂꯛꯂꯦ ꯍꯥꯏꯈꯤ꯫ ꯃꯣꯗꯤꯅ ꯑꯋꯥꯡ ꯅꯣꯡꯄꯣꯛ ꯂꯝꯗꯝꯗ ꯍꯧꯈꯤꯕ ꯆꯍꯤ 5 ꯑꯁꯤꯗ ꯒꯣꯚꯔꯟꯃꯦꯟꯠ ꯑꯁꯤꯅ ꯐꯪꯈꯤꯕ ꯑꯦꯆꯤꯚꯃꯦꯟꯠꯁꯤꯡꯒꯤ ꯃꯇꯥꯡꯗꯁꯨ ꯊꯝꯂꯗꯨꯅ, ꯃꯁꯤ ꯀꯪꯒ꯭ꯔꯦꯁꯅ ꯇꯧꯕꯗ ꯆꯍꯤ 20 ꯍꯦꯟꯅ ꯆꯪꯒꯅꯤ ꯍꯥꯏꯈꯤ꯫ इतने छोटे से राज्य में 10 बार प्रेसिडेंशियल रूल लगाना पड़ा है, राष्ट्रपति शासन लगाना पड़ा है। कुछ तो मुसीबतें होगी, और ये हमारे कालखंड में नहीं हुआ है। लेकिन फिर भी राजनीतिक फायदा उठाने के लिए वहां पर जिस प्रकार की हरकतें हो रही है, आदरणीय सभापति जी, मैं इस सदन में देशवासियों को मैं बताना चाहता हूं, 1993 में मणिपुर में ऐसे ही घटनाओं का क्रम चला था और इतना तीव्र चला था, इतना व्यापक चला था, वो 5 साल लगातार चला था। तो ये सारा इतिहास समझ करके हमें बहुत समझदारी के पूर्वक स्थितियों को ठीक करने के लिए प्रयास करना है। जो भी इसमें सहयोग देना चाहते हैं, हर एक का सहयोग भी हम लेना चाहते हैं, लेकिन हम सामान्य स्थिति को बरकरार रखने में, शांति लाने में भरपूर प्रयास कर रहे हैं। ꯎꯠꯇꯔ ꯄ꯭ꯔꯗꯦꯁꯀꯤ ꯍꯊ꯭ꯔꯥꯁꯇ ꯁꯠꯁꯥꯏ ꯍꯥꯏꯅ ꯈꯪꯅꯕ ꯂꯥꯏꯅꯤꯡ ꯂꯥꯏꯁꯣꯟꯒꯤ ꯊꯧꯔꯝ ꯑꯃ ꯌꯥꯎꯔꯨꯔꯒ ꯊꯣꯔꯛꯄꯗ ꯑꯈꯨꯕ ꯂꯝꯕꯤ ꯑꯃꯗ ꯅꯦꯠꯁꯤꯟꯅꯗꯨꯅ ꯃꯤꯑꯣꯏ 116 ꯁꯤꯔꯦ ꯍꯥꯏꯔꯤ꯫ ꯂꯥꯏꯕꯛ ꯊꯤꯕ ꯊꯧꯗꯣꯛ ꯑꯁꯤꯗ ꯂꯩꯈꯤꯗ꯭ꯔꯕ ꯃꯤꯑꯣꯏꯁꯤꯡꯒꯤ ꯃꯅꯨꯡꯗ ꯅꯨꯄꯤ ꯑꯉꯥꯡ ꯀꯌꯥ ꯌꯥꯎꯔꯤ꯫ ꯊꯧꯗꯣꯛ ꯑꯁꯤ ꯑꯈꯨꯕ ꯂꯝꯕꯤ ꯑꯗꯨꯗ ꯆꯠꯐꯝ ꯂꯩꯇꯕꯗꯒꯤ ꯇꯨꯁꯤꯟꯕ ꯌꯥꯎꯔꯛꯄꯗꯒꯤ ꯊꯣꯛꯈꯤꯕ ꯑꯣꯏꯔꯝꯕ ꯌꯥꯏ ꯍꯥꯏꯔꯤ꯫ ꯇꯨꯁꯤꯜꯂꯕ ꯃꯇꯨꯡꯗ ꯑꯃꯅ ꯑꯃꯒꯤ ꯃꯊꯛꯇ ꯅꯦꯠꯁꯤꯟꯅꯗꯨꯅ ꯁꯤꯕ ꯑꯣꯏꯒꯅꯤ ꯍꯥꯏꯅ ꯍꯊ꯭ꯔꯥꯁ ꯗꯤꯁꯇ꯭ꯔꯤꯛꯀꯤ SSP Rajesh ꯀꯨꯃꯥꯔꯅ ꯐꯣꯡꯗꯣꯛꯈ꯭ꯔꯦ꯫ ꯊꯧꯗꯣꯛ ꯑꯗꯨ ꯍꯛꯊꯦꯡꯅꯅ ꯊꯦꯡꯅꯍꯧꯕ ꯊꯧꯔꯝ ꯌꯥꯎꯕ ꯂꯥꯛꯈꯤꯕ ꯃꯤꯑꯣꯏ ꯑꯃꯅ ꯐꯣꯡꯗꯣꯛꯈꯤꯕꯗ, ꯉꯁꯤ ꯂꯥꯏꯅꯤꯡ ꯂꯥꯏꯁꯣꯟꯒꯤ ꯊꯧꯔꯝ ꯑꯁꯤꯗ ꯁꯔꯨꯛ ꯌꯥꯕ ꯂꯥꯛꯈꯤꯕ ꯃꯤꯒꯤ ꯃꯁꯤꯡ ꯑꯁꯤ ꯃꯃꯥꯡ ꯆꯍꯤꯗꯒꯤ ꯁꯔꯨꯛ ꯀꯌꯥ ꯍꯦꯟꯒꯠꯂꯛꯈꯤ ꯍꯥꯏꯔꯤ꯫ ꯂꯩꯕꯥꯛ ꯑꯁꯤꯒꯤ ꯄ꯭ꯔꯦꯁꯤꯗꯦꯟꯠ ꯗ꯭ꯔꯧꯄꯗꯤ ꯃꯨꯔꯃꯨꯅ ꯊꯧꯗꯣꯛ ꯑꯁꯤ ꯏꯟꯗꯤꯌꯥꯒꯤ ꯃꯤꯄꯨꯝ ꯈꯨꯗꯤꯡꯃꯛꯀꯤ ꯊꯃꯣꯏ ꯀꯥꯏꯕ ꯊꯧꯗꯣꯛ ꯑꯃꯅꯤ, ꯄꯨꯝꯅꯃꯛꯀꯤ ꯑꯋꯥꯕꯗ ꯁꯔꯨꯛ ꯌꯥꯔꯤ ꯍꯥꯏꯅ ꯐꯣꯡꯗꯣꯛꯈꯤ꯫ PM ꯃꯣꯗꯤꯅꯁꯨ ꯍꯊ꯭ꯔꯥꯁꯇ ꯊꯣꯛꯈꯤꯕ ꯊꯧꯗꯣꯛ ꯑꯁꯤ ꯂꯥꯏꯕꯛ ꯊꯤꯕꯅꯤ, ꯂꯩꯉꯥꯛꯀꯤ ꯃꯥꯏꯀꯩꯗꯒꯤ ꯃꯤꯑꯣꯏꯁꯤꯡꯒꯤ ꯃꯐꯝꯗ ꯑꯉꯝꯕ ꯃꯇꯦꯡ ꯄꯥꯡꯒꯅꯤ ꯍꯥꯏꯈꯤ꯫ ꯌꯨꯅꯤꯌꯟ ꯍꯣꯝ ꯃꯤꯅꯤꯁꯇꯔ ꯑꯃꯤꯠ ꯁꯥꯍ ꯑꯃꯗꯤ UPꯒꯤ ꯆꯤꯐ ꯃꯤꯅꯤꯁꯇꯔ ꯌꯣꯒꯤ ꯑꯗꯤꯇ꯭ꯌꯅꯥꯊꯅ ꯊꯧꯗꯣꯛ ꯑꯗꯨꯗ ꯁꯣꯛꯂꯕ ꯑꯃꯗꯤ ꯑꯁꯤ ꯑꯅꯥ ꯌꯥꯎꯕ ꯏꯃꯨꯡꯁꯤꯡꯗ ꯃꯇꯦꯡ ꯄꯥꯡꯅꯕ ꯊꯧꯔꯥꯡ ꯇꯧꯔꯦ ꯍꯥꯏꯔꯦ꯫ ꯊꯧꯗꯣꯛ ꯊꯣꯛꯐꯝꯗ ꯔꯤꯂꯤꯐ ꯇꯤꯝ ꯈꯨꯗꯛꯇ ꯌꯧꯁꯤꯟꯅꯅꯕ ꯑꯣꯔꯗꯔ ꯄꯤꯈ꯭ꯔꯦ ꯍꯥꯏꯔꯦ꯫ ꯑꯃꯔꯄꯝꯗ ꯁꯃꯥꯖꯋꯥꯗꯤ ꯄꯥꯔꯇꯤꯒꯤ ꯆꯤꯐ ꯑꯈꯤꯂꯦꯁ ꯌꯥꯗꯕꯅ ꯉꯔꯥꯡ ꯍꯊ꯭ꯔꯥꯁꯇ ꯂꯥꯏꯅꯤꯡ ꯂꯥꯏꯁꯣꯟꯒ ꯃꯔꯤ ꯂꯩꯅꯅ ꯃꯤ ꯌꯥꯝꯅ ꯇꯤꯟꯒꯗꯧꯔꯤ ꯍꯥꯏꯕꯁꯤ ꯂꯩꯉꯥꯛ ꯄꯥꯏꯔꯤꯕ ꯔꯨꯂꯤꯡ ꯄꯥꯔꯇꯤꯗ ꯃꯥꯡꯖꯧꯅꯅ ꯈꯪꯍꯟꯈ꯭ꯔꯕꯅꯤ ꯍꯥꯏꯔꯦ꯫ ꯊꯧꯔꯝ ꯑꯁꯤꯗ ꯑꯁꯣꯏ ꯑꯉꯥꯝ ꯌꯥꯎꯗꯅꯕ ꯆꯦꯛꯁꯤꯟ ꯊꯧꯔꯥꯡ ꯂꯧꯈꯠꯄ ꯍꯥꯏꯕꯁꯤ ꯃꯈꯣꯏꯒꯤ ꯃꯊꯧ ꯑꯣꯏꯒꯗꯕꯅꯤ꯫ ꯃꯁꯤ ꯉꯝꯗꯕꯗꯒꯤ ꯉꯔꯥꯡꯒꯤ ꯂꯥꯏꯕꯛ ꯊꯤꯕ ꯊꯧꯗꯣꯛ ꯑꯗꯨ ꯊꯣꯛꯈꯤꯕꯅꯤ ꯍꯥꯏꯈꯤ꯫ ꯖꯨꯂꯥꯏ 1ꯗꯒꯤ ꯆꯠꯅꯕ ꯍꯧꯈ꯭ꯔꯕ ꯑꯅꯧꯕ ꯀ꯭ꯔꯤꯃꯤꯅꯦꯜ ꯂꯣ ꯑꯍꯨꯝ ꯑꯗꯨꯗ ꯂꯩꯕꯥꯛ ꯃꯤꯌꯥꯝꯅ ꯄꯤꯈꯤꯕ ꯁꯖꯦꯁꯟ ꯑꯃꯠꯇ ꯌꯥꯎꯗ꯭ꯔꯦ ꯍꯥꯏꯔꯦ꯫ ꯌꯨꯅꯤꯌꯟ ꯍꯣꯝ ꯃꯤꯅꯤꯁꯇꯔꯅ ꯁꯖꯦꯁꯟ ꯄꯤꯕꯤꯌꯨ ꯍꯥꯏꯖꯔꯛꯄꯒꯤ ꯃꯇꯨꯡ ꯏꯟꯅ ꯁ꯭ꯇꯦꯠ ꯀꯌꯥꯒꯤ ꯔꯤꯚꯤꯅ꯭ꯌꯨ ꯀꯃꯤꯇꯤꯅ ꯄꯥꯏꯈꯠꯈꯤꯕ ꯁꯖꯦꯁꯟꯁꯤꯡ ꯑꯗꯨ ꯂꯣꯁꯤꯡ ꯑꯁꯤꯗ ꯑꯃꯠꯇ ꯍꯥꯞꯂꯛꯇꯦ ꯍꯥꯏꯅ ꯀꯔꯅꯥꯇꯀꯥꯒꯤ Law and Parliamentary Affairs Minister SK ꯄꯇꯦꯜꯅ ꯄꯥꯎꯒꯤ ꯃꯤꯐꯝ ꯑꯃꯗ ꯐꯣꯡꯗꯣꯛꯈ꯭ꯔꯦ꯫ ꯃꯍꯥꯛꯅ ꯍꯥꯏ, ꯃꯃꯥꯡ ꯆꯍꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯀꯔꯅꯥꯇꯀꯥꯒꯤ CM ꯁꯤꯗꯔꯃꯩꯌꯥꯗ ꯑꯏꯕ ꯆꯦꯔꯣꯜ ꯊꯥꯔꯛꯇꯨꯅ ꯑꯅꯧꯕ ꯂꯣ ꯑꯍꯨꯝ ꯑꯁꯤꯒꯤ ꯃꯇꯥꯡꯗ ꯈꯟꯅ ꯅꯩꯅꯗꯨꯅ ꯁꯖꯦꯁꯟ ꯄꯤꯔꯛꯎ ꯍꯥꯏꯔꯛꯈꯤ꯫ ꯃꯁꯤꯒꯤ ꯃꯇꯨꯡ ꯏꯟꯅ CMꯗ ꯔꯤꯚꯤꯅ꯭ꯌꯨ ꯀꯃꯤꯇꯤ ꯑꯃ ꯁꯦꯝꯗꯨꯅ ꯑꯃꯤꯠ ꯁꯥꯍꯗ ꯃꯔꯤꯛ ꯆꯨꯝꯂꯕ ꯑꯃꯗꯤ ꯃꯤꯌꯥꯝꯒꯤ ꯁꯖꯦꯁꯟ ꯌꯥꯎꯔꯕ ꯔꯤꯄꯣꯔꯠ ꯑꯃ ꯄꯥꯏꯈꯠꯈꯤ꯫ ꯑꯗꯨꯕꯨ ꯂꯣ ꯑꯍꯨꯝ ꯑꯁꯤ ꯁꯦꯟꯇꯔ ꯂꯩꯉꯥꯛꯅ ꯄꯨꯊꯣꯛꯇꯨꯅ ꯆꯠꯅꯍꯜꯂꯛꯂꯕ ꯃꯇꯝꯗꯗꯤ ꯃꯤꯌꯥꯝꯅ ꯄꯤꯈꯤꯕ ꯁꯖꯦꯁꯟ ꯔꯤꯄꯣꯔꯠ ꯑꯗꯨ ꯑꯃꯠꯇ ꯌꯥꯎꯔꯛꯇ꯭ꯔꯦ꯫ ꯀꯔꯅꯥꯇꯀꯥꯒꯤ ꯄꯥꯏꯈꯠꯈꯤꯕ ꯔꯤꯄꯣꯔꯠ ꯑꯗꯨ ꯈꯛꯇ ꯅꯠꯇꯅ ꯑꯇꯣꯞꯄ ꯑꯣꯄꯣꯖꯤꯁꯟꯅ ꯂꯩꯉꯥꯛ ꯄꯥꯏꯕ ꯁ꯭ꯇꯦꯠꯁꯤꯡꯗꯒꯤ ꯄꯤꯈꯠꯈꯤꯕ ꯁꯖꯦꯁꯟ ꯑꯃꯠꯇ ꯌꯥꯎꯔꯛꯇ꯭ꯔꯦ ꯍꯥꯏꯔꯦ꯫ ꯔꯥꯍꯨꯜ ꯒꯥꯟꯙꯤꯅ ꯂꯣꯛ ꯁꯚꯥꯗ ꯋꯥ ꯉꯥꯡꯈꯤꯕ ꯋꯥꯐꯝꯁꯤꯡ ꯀꯛꯊꯠꯈꯤꯕꯕꯨ ꯍꯟꯖꯤꯟꯍꯟꯅꯕ ꯁ꯭ꯄꯤꯀꯔꯗ ꯆꯦꯔꯣꯜ ꯏꯗꯨꯅ ꯈꯪꯍꯟꯈ꯭ꯔꯦ꯫ ꯂꯩꯕꯥꯛ ꯑꯁꯤꯒꯤ ꯑꯅꯧꯕ 18ꯁꯨꯕ ꯂꯣꯛ ꯁꯚꯥꯒꯤ ꯑꯣꯄꯣꯖꯤꯁꯟ ꯂꯤꯗꯔ ꯑꯣꯏꯔꯤꯕ ꯀꯪꯒ꯭ꯔꯦꯁ ꯂꯨꯆꯤꯡꯕ ꯔꯥꯍꯨꯜ ꯒꯥꯟꯙꯤꯅ NDAꯅ ꯂꯨꯆꯤꯡꯕ ꯌꯨꯅꯤꯌꯟ ꯂꯩꯉꯥꯛꯀꯤ ꯃꯥꯌꯣꯛꯇ ꯄꯥꯔꯂꯤꯌꯥꯃꯦꯟꯠꯇ ꯐꯣꯡꯗꯣꯛꯈꯤꯕ ꯋꯥꯐꯝꯁꯤꯡꯒꯤ ꯃꯅꯨꯡꯗꯒꯤ ꯀꯛꯊꯠꯈꯤꯕ ꯁꯔꯨꯛꯁꯤꯡ ꯑꯗꯨ ꯑꯃꯨꯛ ꯍꯟꯅ ꯍꯟꯖꯤꯟꯍꯟꯕꯒ ꯂꯣꯏꯅꯅ ꯍꯥꯎꯁ ꯑꯁꯤ ꯒ꯭ꯔꯥꯎꯟ ꯔꯤꯌꯦꯂꯤꯇꯤ ꯉꯥꯛꯅ ꯊꯝꯅꯕ ꯁ꯭ꯄꯤꯀꯔ ꯑꯣꯝ ꯕꯤꯔꯂꯥꯗ ꯑꯏꯕ ꯆꯦꯔꯣꯜ ꯄꯤꯗꯨꯅ ꯈꯪꯍꯟꯈꯤꯕꯅꯤ꯫ ꯔꯥꯍꯨꯜ ꯒꯥꯟꯙꯤꯅ ꯉꯁꯤ ꯄꯤꯈꯤꯕ ꯑꯏꯕ ꯆꯦꯔꯣꯜ ꯑꯗꯨꯗ ꯉꯔꯥꯡ ꯍꯥꯎꯁꯅ ꯄ꯭ꯔꯁꯤꯗꯦꯟꯠꯀꯤ ꯑꯦꯗ꯭ꯔꯦꯁ ꯈꯟꯗꯨꯅ ꯊꯥꯒꯠꯄꯒꯤ ꯃꯣꯁꯟ ꯑꯣꯐ ꯊꯦꯡꯛꯁꯀꯤ ꯃꯇꯥꯡꯗ ꯁꯔꯨꯛ ꯌꯥꯔꯗꯨꯅ ꯐꯣꯡꯗꯣꯛꯈꯤꯕ ꯋꯥꯐꯝꯁꯤꯡ ꯑꯗꯨꯒꯤ ꯃꯅꯨꯡꯗꯒꯤ ꯂꯧꯊꯣꯛꯈꯤꯕ ꯁꯔꯨꯛꯁꯤꯡ ꯑꯗꯨ ꯍꯥꯎꯁꯇ ꯑꯃꯨꯛ ꯍꯟꯖꯤꯟꯍꯟꯒꯗꯕꯅꯤ ꯍꯥꯏꯔꯤ꯫ ꯍꯥꯎꯁꯄꯨ ꯄ꯭ꯔꯤꯁꯥꯏꯗ ꯇꯧꯔꯤꯕ ꯃꯤꯑꯣꯏ ꯑꯀꯛꯅꯕ ꯋꯥꯐꯝ ꯈꯔꯁꯨ ꯍꯥꯎꯁꯀꯤ ꯄ꯭ꯔꯣꯁꯤꯗꯤꯡꯗꯒꯤ ꯂꯧꯊꯣꯛꯄ ꯉꯝꯕꯒꯤ ꯄꯋꯥꯔꯗꯤ ꯂꯩ꯫ ꯑꯗꯨꯕꯨ ꯍꯥꯏꯔꯤꯕ ꯑꯁꯤꯗ ꯑꯀꯛꯅꯕ ꯋꯥꯍꯩ ꯈꯔ ꯈꯛꯀꯤꯅꯤ꯫ ꯑꯗꯨꯕꯨ ꯍꯥꯎꯁꯇ ꯆꯠꯊꯈꯤꯕ ꯄ꯭ꯔꯣꯁꯤꯗꯤꯡ ꯑꯗꯨꯗꯤ ꯂꯣꯛ ꯁꯚꯥꯒꯤ Rules of Procedure and Conduct of Businessꯀꯤ rule 380ꯗ ꯌꯥꯝꯅ ꯃꯌꯦꯛ ꯁꯦꯡꯅ ꯏꯗꯨꯅ ꯌꯥꯎꯔꯤ꯫ ꯃꯔꯝ ꯑꯁꯤꯅ ꯃꯍꯥꯛꯅ ꯍꯧꯈꯤꯕ ꯖꯨꯂꯥꯏ 1ꯗ ꯍꯥꯎꯁꯇ ꯃꯣꯁꯟ ꯑꯁꯤꯒꯤ ꯃꯇꯥꯡꯗ ꯐꯣꯡꯗꯣꯛꯈꯤꯕ ꯋꯥꯐꯝꯁꯤꯡ ꯑꯗꯨꯒꯤ ꯃꯅꯨꯡꯗꯒꯤ ꯑꯌꯥꯝꯕ ꯁꯔꯨꯛ ꯂꯧꯊꯣꯛꯂꯦ ꯍꯥꯏꯕ ꯇꯥꯕꯗ ꯅꯨꯡꯉꯥꯏꯇꯦ꯫ ꯍꯥꯎꯁ ꯑꯁꯤꯒꯤ ꯃꯦꯝꯕꯔ ꯄꯨꯝꯅꯃꯛꯅ ꯐ꯭ꯔꯤꯗꯝ ꯑꯣꯐ ꯁ꯭ꯄꯤꯆꯀꯤ ꯍꯛ ꯂꯩ ꯑꯃꯁꯨꯡ ꯃꯤꯌꯥꯝꯒꯤ ꯃꯔꯤ ꯂꯩꯅꯕ ꯏꯁꯨꯁꯤꯡ ꯄꯨꯈꯠꯄꯒꯤ ꯔꯥꯏꯠꯁꯨ ꯂꯩ ꯍꯥꯏꯔꯤ꯫ ꯃꯍꯥꯛꯀꯤ ꯆꯦꯔꯣꯜ ꯑꯗꯨꯅ ꯉꯔꯥꯡ ꯂꯣꯛ ꯁꯚꯥꯗ ꯄꯥꯡꯊꯣꯛꯈꯤꯕ ꯆꯨꯝꯊꯣꯛꯇ꯭ꯔꯤꯕ ꯗꯤꯕꯦꯠꯁꯤꯡꯒꯤ ꯃꯔꯤ ꯂꯩꯅꯕ ꯁꯔꯨꯛ ꯈꯔꯁꯨ ꯆꯦꯔꯣꯜ ꯑꯗꯨꯗ ꯂꯣꯏꯅ ꯏꯟꯀ꯭ꯂꯣꯁ ꯇꯧꯈꯤ꯫ ꯂꯣꯏꯅꯅ ꯃꯍꯥꯛꯅ ꯖꯨꯂꯥꯏ 1ꯗ ꯐꯣꯡꯗꯣꯛꯈꯤꯕ ꯋꯥꯐꯝꯁꯤꯡꯒꯤ ꯃꯅꯨꯡꯗꯒꯤ ꯈꯔ ꯂꯧꯊꯣꯛꯈꯤꯕ ꯑꯗꯨ ꯂꯣꯛ ꯁꯚꯥꯒꯤ ꯑꯀꯛꯅꯕ ꯕꯤꯖꯤꯅꯦꯁ ꯑꯁꯤꯒꯤ ꯔꯨꯜ 380ꯅ ꯄꯤꯕ ꯄꯋꯥꯔꯅ ꯀꯣꯟꯁꯤꯟꯗꯦ꯫ ꯃꯍꯥꯛꯅ ꯉꯔꯥꯡ ꯍꯥꯎꯁꯇ ꯊꯝꯈꯤꯕ ꯋꯥꯐꯝꯁꯤꯡ ꯑꯗꯨ ꯑꯆꯨꯝꯕ ꯑꯃꯁꯨꯡ ꯑꯁꯦꯡꯕ ꯋꯥꯐꯝꯁꯤꯡꯅꯤ ꯍꯥꯏꯔꯗꯨꯅ ꯂꯣꯛ ꯁꯚꯥꯒꯤ ꯄ꯭ꯔꯣꯁꯤꯗꯤꯡꯗ ꯌꯥꯎꯍꯟꯒꯗꯕꯅꯤ ꯍꯥꯏꯔꯦ꯫ ꯒꯖꯥꯗ ꯏꯖꯔꯦꯜꯒꯤ ꯕꯣꯝꯕꯤꯡꯅ ꯃꯔꯝ ꯑꯣꯏꯗꯨꯅ ꯃꯤꯑꯣꯏ ꯀꯌꯥ ꯂꯥꯟꯖꯦꯟꯅꯔꯦ꯫ ꯏꯖꯔꯦꯜ ꯑꯃꯗꯤ ꯍꯃꯥꯁꯀꯤ ꯃꯔꯛꯇ ꯄꯤꯁ ꯑꯦꯒ꯭ꯔꯤꯃꯦꯟꯠ ꯑꯃ ꯈꯨꯠꯌꯦꯛ ꯇꯧꯅꯗꯨꯅ ꯉꯥꯛꯄꯤꯒꯅꯤ ꯇꯧꯅꯅꯕ ꯍꯣꯠꯅꯔꯤꯉꯩ ꯆꯩꯔꯛꯇ ꯒꯖꯥꯒꯤ ꯃꯐꯝ ꯀꯌꯥꯗ ꯏꯖꯔꯦꯜ ꯐꯣꯔꯁꯅ ꯂꯦꯞꯇꯅ ꯕꯣꯝꯕꯤꯡ ꯆꯠꯊꯔꯛꯄꯗꯒꯤ ꯃꯐꯝ ꯀꯌꯥꯗ ꯆꯪꯖꯐꯝ ꯂꯧꯗꯨꯅ ꯂꯩꯔꯝꯕ ꯃꯤꯑꯣꯏ ꯀꯌꯥꯅ ꯍꯧꯅꯅ ꯂꯥꯟꯖꯦꯟꯅꯈ꯭ꯔꯦ꯫ ꯏꯖꯔꯦꯜ ꯐꯣꯔꯁꯅ ꯆꯠꯊꯔꯛꯂꯤꯕ ꯕꯣꯝꯕꯤꯡ ꯑꯁꯤ ꯊꯥ ꯑꯁꯤꯒꯤ 9 ꯁꯨꯔꯕ ꯂꯥꯟ ꯑꯁꯤ ꯂꯣꯏꯁꯤꯟꯅꯅꯕ ꯑꯣꯄꯔꯦꯁꯟ ꯆꯠꯊꯔꯛꯄ ꯑꯣꯏꯒꯅꯤ ꯍꯥꯏꯔꯤ꯫ ꯒꯖꯥꯒꯤ ꯍꯦꯜꯊ ꯑꯣꯐꯤꯁꯤꯌꯦꯜꯁꯤꯡꯅ ꯐꯣꯡꯗꯣꯔꯛꯄꯗ, ꯅꯧꯅ ꯆꯠꯊꯔꯛꯈꯤꯕ ꯏꯖꯔꯦꯜꯒꯤ ꯕꯣꯝꯕꯤꯡ ꯑꯁꯤꯗ ꯄꯦꯂꯦꯁꯇꯥꯏꯟꯒꯤ ꯃꯤꯑꯣꯏ ꯅꯤꯄꯥꯟ ꯂꯩꯈꯤꯗ꯭ꯔꯦ ꯑꯃꯁꯨꯡ ꯀꯌꯥ ꯑꯃꯅ ꯑꯁꯣꯛ ꯑꯄꯟ ꯅꯪꯈ꯭ꯔꯦ ꯍꯥꯏꯔꯤ꯫ ꯏꯖꯔꯦꯜ ꯐꯣꯔꯁꯅꯁꯨ ꯍꯃꯥꯁ ꯇꯦꯔꯣꯔꯤꯁꯇ ꯀꯥꯞꯊꯔꯛꯄ ꯔꯣꯀꯦꯠꯅ ꯄꯥꯟꯕꯗꯒꯤ ꯏꯖꯔꯦꯜꯒꯤ ꯂꯥꯟꯃꯤ ꯑꯅꯤ ꯂꯩꯈꯤꯗ꯭ꯔꯦ ꯍꯥꯏꯔꯦ꯫ ꯉꯔꯥꯡ ꯅꯨꯃꯤꯗꯥꯡ ꯋꯥꯏꯔꯝ ꯒꯖꯥ ꯁꯤꯇꯤ ꯃꯅꯥꯛꯇ ꯂꯩꯕ ꯖꯤꯑꯣ ꯇꯥꯎꯟꯗ ꯇꯦꯡꯛ ꯁꯦꯂꯤꯡ ꯇꯧꯔꯛꯄꯗꯒꯤ ꯄꯦꯂꯦꯁꯇꯥꯏꯟ ꯃꯆꯥ 17ꯁꯨ ꯂꯩꯈꯤꯗ꯭ꯔꯦ꯫ ꯇꯦꯡꯛ ꯁꯦꯂꯤꯡ ꯆꯠꯊꯔꯛꯈ꯭ꯔꯕ ꯃꯇꯨꯡ ꯏꯖꯔꯦꯜ ꯑꯥꯔꯃꯤꯅ ꯈꯥꯟ ꯌꯨꯅꯤꯁ ꯑꯃꯗꯤ ꯃꯁꯤꯒꯤ ꯑꯀꯣꯏꯕꯗ ꯂꯩꯕ ꯃꯤꯑꯣꯏ ꯌꯨꯝ ꯊꯥꯗꯣꯛꯇꯨꯅ ꯆꯦꯟꯈꯤꯅꯅꯕ ꯑꯣꯔꯗꯔ ꯇꯧꯈꯤ꯫ ꯃꯐꯝ ꯑꯗꯨꯒꯤ ꯃꯤꯌꯥꯝꯅ ꯌꯨꯝ ꯊꯥꯗꯣꯛꯇꯨꯅ ꯆꯦꯟꯅꯕ ꯍꯣꯠꯅꯔꯤꯉꯩ ꯆꯩꯔꯛꯇ ꯏꯖꯔꯦꯜ ꯃꯤꯂꯤꯇꯔꯤꯒꯤ ꯃꯁꯤꯡ ꯌꯥꯝꯂꯕ ꯇꯦꯡꯛ ꯀꯌꯥ ꯃꯊꯪ ꯃꯊꯪ ꯊꯧꯖꯤꯜꯂꯛꯈꯤ ꯍꯥꯏꯔꯦ꯫ ꯄꯦꯂꯦꯁꯇꯥꯏꯟ ꯃꯆꯥ ꯑꯃꯅ ꯐꯣꯡꯗꯣꯔꯛꯄꯗ, ꯒꯖꯥꯗ ꯅꯣꯡꯃꯩ ꯃꯔꯨ ꯑꯃꯗꯤ ꯕꯣꯝꯅ ꯌꯧꯗꯕ ꯃꯐꯝ ꯂꯩꯇ꯭ꯔꯦ ꯍꯥꯏꯔꯦ꯫ ꯂꯥꯟꯖꯦꯟꯅꯔꯕ ꯃꯈꯣꯏꯅ ꯆꯪꯖꯐꯝ ꯂꯧꯔꯤꯕ ꯃꯐꯝ ꯑꯗꯨꯗꯤ ꯑꯀꯟꯕ ꯃꯑꯣꯡꯗ ꯂꯥꯟꯗꯥꯔꯛꯂꯕꯅꯤꯅ ꯍꯧꯖꯤꯛ ꯃꯈꯣꯏ ꯀꯗꯥꯏꯗ ꯆꯠꯀꯅꯤ ꯈꯪꯗ꯭ꯔꯦ ꯍꯥꯏꯈꯤ꯫ ꯏꯖꯔꯦꯜ ꯃꯤꯂꯤꯇꯔꯤꯅꯗꯤ ꯃꯈꯣꯏꯅ ꯍꯃꯥꯁ ꯇꯦꯔꯣꯔꯤꯁ ꯂꯩ ꯍꯥꯏꯅ ꯆꯤꯡꯅꯕ ꯃꯐꯝꯗ ꯁ꯭ꯇ꯭ꯔꯥꯏꯛ ꯆꯠꯊꯔꯤꯉꯩꯗ ꯃꯐꯝ ꯑꯗꯨꯗ ꯂꯩꯕ ꯃꯤꯑꯣꯏꯁꯤꯡꯒꯤ ꯌꯥꯏꯐꯅꯕ ꯆꯦꯛꯁꯤꯟ ꯊꯧꯔꯥꯡ ꯂꯧꯈꯠꯂꯤ꯫ ꯏꯖꯔꯦꯜꯅ ꯀꯩꯗꯧꯅꯨꯡꯗ ꯃꯤꯆꯝ ꯁꯣꯛꯅꯕ ꯊꯕꯛ ꯇꯧꯔꯣꯏ꯫ ꯍꯃꯥꯁꯅ ꯃꯤꯆꯝ ꯃꯤꯔꯛꯇ ꯂꯣꯠꯇꯨꯅ ꯂꯩꯔꯤꯕ ꯑꯁꯤ ꯄꯪꯕꯗꯒꯤ ꯃꯇꯧꯅꯤ ꯍꯥꯏꯈꯤ꯫ ꯀꯔꯥꯕꯤꯌꯟ ꯁꯤꯗꯒꯤ ꯍꯧꯔꯛꯈꯤꯕ ꯁꯥꯏꯀ꯭ꯂꯣꯟ ꯕꯦꯔꯤꯟ ꯉꯁꯤ ꯀꯦꯇꯦꯒꯣꯔꯤ 5 ꯌꯧꯅ ꯃꯄꯥꯡꯒꯜ ꯀꯟꯈꯠꯂꯛꯇꯨꯅ ꯑꯆꯧꯕ ꯅꯣꯡꯂꯩ ꯅꯨꯡꯁꯤꯠ ꯑꯃ ꯑꯣꯏꯅ ꯌꯨꯅꯥꯏꯇꯦꯗ ꯁ꯭ꯇꯦꯠꯁ ꯑꯣꯐ ꯑꯃꯦꯔꯤꯀꯥ ꯇꯝꯅ ꯍꯨꯝꯖꯤꯜꯂꯛꯈ꯭ꯔꯦ꯫ ꯁꯥꯏꯀ꯭ꯂꯣꯟ ꯑꯁꯤꯅ ꯀꯔꯥꯕꯤꯌꯟ ꯁꯤꯗ ꯑꯃꯥꯡ ꯑꯇꯥ ꯀꯌꯥ ꯊꯣꯛꯍꯜꯂꯝꯂꯕꯒ ꯂꯣꯏꯅꯅ ꯃꯤꯑꯣꯏ ꯑꯃ ꯁꯤꯍꯟꯈ꯭ꯔꯕ ꯃꯇꯨꯡ ꯖꯃꯥꯏꯀꯥ ꯏꯊꯠ ꯇꯝꯅ ꯂꯥꯛꯈꯤ꯫ ꯁꯥꯏꯀ꯭ꯂꯣꯟ ꯑꯁꯤ ꯀꯦꯇꯦꯒꯣꯔꯤ 5 ꯌꯧꯅ ꯃꯄꯥꯡꯒꯜ ꯀꯟꯈꯠꯂꯛꯈꯤꯕꯒ ꯃꯤꯌꯥꯝꯒꯤ ꯄꯨꯟꯁꯤꯗ ꯑꯆꯧꯕ ꯈꯨꯗꯣꯡꯆꯥꯗꯕ ꯀꯌꯥ ꯊꯣꯛꯍꯟꯕꯗ ꯅꯠꯇꯅ ꯃꯤꯌꯥꯝꯒꯤ ꯄꯨꯟꯁꯤ ꯑꯃꯁꯨꯡ ꯂꯟ ꯊꯨꯝ ꯃꯥꯡꯕ ꯌꯥꯕ ꯐꯤꯕꯝ ꯑꯣꯏꯍꯜꯂꯛꯄ ꯌꯥꯏ ꯍꯥꯏꯔꯤ꯫ ꯁꯥꯏꯀ꯭ꯂꯣꯟ ꯑꯁꯤ ꯃꯇꯝ ꯆꯥꯗꯅ ꯂꯥꯛꯄ ꯁꯥꯏꯀ꯭ꯂꯣꯟ ꯑꯃ ꯑꯣꯏꯕꯅ ꯀꯔꯤꯗꯒꯤ ꯍꯧꯔꯛꯈꯤꯕꯅꯣ ꯑꯃꯁꯨꯡ ꯀꯔꯝꯅ ꯃꯄꯥꯡꯒꯜ ꯀꯟꯈꯠꯂꯛꯈꯤꯕꯅꯣ ꯍꯥꯏꯕꯗꯨ ꯑꯦꯛꯁꯄꯔꯠꯁꯤꯡꯅ ꯊꯤꯖꯤꯟꯕꯗ ꯑꯉꯛꯄ ꯑꯃ ꯑꯣꯏꯔꯦ ꯍꯥꯏꯔꯤ꯫ ꯑꯔꯣꯏꯕꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯑꯁꯥꯝꯗ ꯏꯆꯥꯎꯅ ꯃꯔꯝ ꯑꯣꯏꯗꯨꯅ ꯈꯨꯜ ꯀꯌꯥ ꯏꯁꯤꯡ ꯊꯨꯝꯖꯤꯟꯈ꯭ꯔꯦ꯫ ꯃꯤꯖꯣꯔꯥꯝꯗ ꯆꯤꯡ ꯅꯤꯡꯈꯥꯏꯗꯨꯅ ꯂꯝꯕꯤ ꯐꯥꯎꯅꯗ꯭ꯔꯦ꯫ ꯑꯃꯗꯤ ꯔꯥꯍꯨꯜ ꯒꯥꯟꯙꯤꯅ ꯂꯣꯛ ꯁꯚꯥꯗ ꯉꯥꯡꯈꯤꯕ ꯋꯥꯐꯝꯁꯤꯡ ꯀꯛꯊꯠꯈꯤꯕꯕꯨ ꯍꯟꯖꯤꯟꯍꯟꯅꯕ ꯁ꯭ꯄꯤꯀꯔꯗ ꯆꯦꯔꯣꯜ ꯏꯗꯨꯅ ꯇꯛꯁꯤꯟꯈ꯭ꯔꯦ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯄꯥꯎ ꯃꯇꯥꯡ ꯑꯁꯤꯗ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯃꯤ ꯇꯤꯚꯤ ꯃꯤꯠꯌꯦꯡ ꯇꯥꯗꯨꯅ ꯂꯩꯕꯤꯌꯨ꯫